ꯒꯨꯗ ꯃꯣꯔꯅꯤꯡ ꯃꯌꯥꯝ꯫ ꯉꯁꯤꯗꯤ ꯌꯥꯍꯧ ꯊꯦꯡꯉꯦ, ꯑꯔꯣꯏꯕꯤ ꯊꯦꯡꯈ꯭ꯔꯦ ꯉꯁꯤꯗꯤ꯫ ꯉꯔꯥꯡꯁꯦ ꯇꯨꯝꯕꯁꯨ ꯊꯦꯡꯉꯕꯀꯣ꯫ ꯀꯩꯅꯣ ꯂꯥꯛꯑꯦ, ꯑꯦꯝꯕꯨꯂꯦꯟꯁꯔ ꯀꯩꯅꯣꯝ ꯂꯥꯛꯑꯦ꯫ ꯉꯔꯥꯡꯁꯦ ꯇꯨꯝꯕꯁꯨ ꯊꯦꯡꯉꯦꯕ꯫ ꯇꯨꯝꯕ ꯊꯦꯡꯉꯕꯅꯤꯅ ꯉꯁꯤ ꯍꯧꯒꯠꯄꯁꯦ, ꯃꯤꯀꯞꯄꯨꯗꯤ ꯉꯁꯥꯏ ꯊꯣꯛꯑꯝꯕꯗ, ꯑꯗꯨꯗ ꯉꯥꯏꯍꯥꯛ ꯁꯨꯝ ꯏꯁꯥꯁꯦ ꯆꯕꯠꯅꯗꯅ ꯉꯥꯏꯍꯥꯛ ꯇꯨꯝꯃ ꯂꯩꯊꯣꯛꯎꯔꯦ, ꯑꯗꯨꯅ ꯊꯦꯡꯈ꯭ꯔꯦ ꯉꯁꯤꯗꯤ꯫ ꯆꯥꯛꯀ ꯂꯣꯏ ꯂꯣꯏꯈ꯭ꯔꯦ ꯉꯁꯤ꯫ ꯑꯕꯨꯕꯤꯁꯨ ꯆꯥꯛ ꯆꯥꯕ ꯂꯣꯏꯈ꯭ꯔꯦ꯫ ꯍꯧꯖꯤꯛ ꯑꯩꯈꯣꯏ ꯆꯥꯗꯧꯗ ꯉꯥꯏꯔꯦ꯫ ꯑꯗꯣ ꯑꯩꯈꯣꯏ ꯉꯁꯤ ꯀꯩꯅꯣ ꯇꯧꯔꯤ, ꯌꯥꯝꯅ ꯑꯍꯥꯎꯕ ꯑꯃ꯫ ꯑꯦꯁ! ꯇꯩꯖꯧꯁꯤ, ꯃꯃꯥ ꯃꯆꯥꯁꯦ꯫ ꯑꯃꯁꯨ ꯇꯩꯖꯧ꯫ ꯃꯁꯤꯒꯤꯗꯤ ꯄꯣꯝꯊꯣꯛꯑꯒ꯫ ꯆꯥꯛꯀꯨꯕꯤ! ꯆꯥ! ꯆꯧ! ꯆꯥꯛꯀꯨꯕꯤ! ꯃꯥ ꯀꯟꯅ ꯃꯣꯟꯗ꯭ꯔꯪ ꯁꯥꯟꯅꯔꯦ꯫ ꯉꯥ ꯃꯔꯨꯝ ꯕꯣꯔꯥꯅꯦ ꯃꯌꯥꯝ꯫ ꯁꯤꯗ ꯈꯔ ꯑꯃ ꯇꯥꯎꯔꯤ꯫ ꯁꯤꯅ ꯑꯔꯣꯏꯕꯗꯨꯅꯦ꯫ ꯍꯥꯎꯋꯦ ꯌꯥꯝꯅ꯫ ꯉꯥꯍꯩ ꯅꯍꯥꯟ ꯊꯣꯡꯕꯗꯣ ꯑꯗꯨꯒꯤ ꯃꯔꯨꯝꯅꯦ꯫ ꯁꯦꯇꯔꯗꯦ ꯅꯨꯃꯤꯠꯇꯒꯤꯗꯤ ꯀꯣꯏꯕ ꯆꯠꯇꯣꯏꯅꯦꯕ, ꯑꯗꯨꯅ ꯑꯩꯒꯤ ꯕꯥꯏꯛꯀꯤ ꯃꯃꯥꯡꯒꯤ ꯂꯥꯏꯠꯁꯦ ꯌꯥꯗꯦ꯫ ꯑꯁꯤ ꯂꯥꯏꯠ ꯌꯥꯗꯕꯁꯦ ꯑꯝꯇ ꯁꯦꯝꯍꯜꯂꯨꯈꯤꯒꯦ꯫ ꯑꯁꯤ ꯁꯦꯝꯍꯧꯗ꯭ꯔꯒꯗꯤ ꯍꯌꯦꯡ ꯆꯠꯄꯗ ꯐꯔꯛ ꯇꯥꯗꯣꯏꯕꯀꯣ, ꯑꯗꯨꯅ ꯑꯝꯇ ꯁꯦꯝꯍꯜꯂꯨꯈꯤꯒꯦ ꯁꯦ꯫ A few moments later. ꯉꯁꯥꯏꯗꯒꯤ ꯁꯦꯝꯕꯗꯣ ꯍꯧꯖꯤꯛꯐꯥꯎ ꯂꯣꯏꯗ꯭ꯔꯤ꯫ ꯂꯣꯏꯔꯦ ꯍꯧꯖꯤꯛ꯫ ꯍꯧꯖꯤꯛ ꯂꯣꯏꯕꯗ ꯉꯥꯏꯔꯤ꯫ ꯋꯦꯌꯔꯤꯡ ꯑꯃ ꯇꯠ ꯂꯩꯔꯝꯃꯦ꯫ ꯋꯦꯌꯔ ꯑꯃ꯫ ꯌꯥꯗꯤ ꯌꯥꯔꯅꯤ꯫ अभी ये चेंज करने से फ्यूज नहीं उड़ेगा ना? अब नहीं उड़ेगा। देखिए, हम दो फ्यूज डाल देते हैं, समझ गए? हाँ। दो फ्यूज डाल देते हैं। एक ये, एक ये है। हाँ। ये आपका यहाँ एक्स्ट्रा रहेगा, ठीक है? ꯉꯁꯤꯗꯤ ꯑꯩꯁꯦ ꯉꯁꯥꯏꯗꯒꯤ ꯒꯥꯔꯤ ꯁꯦꯝꯕꯒꯤ ꯆꯠ ꯂꯩꯔꯨꯕꯗꯨꯗꯀꯣ, ꯉꯁꯤꯒꯤ ꯚꯤꯗꯤꯑꯣꯁꯦ ꯐꯖꯅ ꯅꯝꯕ ꯉꯝꯗ꯭ꯔꯦꯕ ꯌꯨꯝꯒꯤ꯫ ꯑꯗꯣ ꯑꯩꯅ ꯍꯜꯂꯛꯄꯗ ꯑꯩꯈꯣꯏ ꯇꯥꯅ ꯉꯁꯤꯗꯤ ꯃꯣꯏ ꯗꯣꯅꯠ ꯍꯧꯋꯤ ꯀꯥꯏꯅ ꯇꯧ ꯂꯩꯔꯝꯃꯦꯀꯣ꯫ ꯑꯗꯣ ꯑꯩ ꯂꯩꯇ꯭ꯔꯕꯅꯤꯅ ꯚꯤꯗꯤꯑꯣꯗꯣ, ꯚꯤꯗꯤꯑꯣ ꯅꯝꯍꯧꯗ꯭ꯔꯕ ꯅꯠꯇ꯭ꯔꯣ? ꯃꯣꯏ ꯚꯤꯗꯤꯑꯣꯒ ꯑꯝꯇ ꯅꯝꯃꯝꯗ꯭ꯔꯦꯕ꯫ ꯑꯗꯒꯤ ꯅꯍꯥꯟ ꯑꯩꯅ ꯉꯥꯅꯝ ꯆꯥꯅꯤꯡꯉꯦꯅ ꯇꯧꯕꯗꯣ, ꯑꯗꯨꯁꯨ ꯃꯥꯅ ꯉꯁꯤ ꯉꯥꯅꯝ ꯇꯧꯔꯝꯃꯦ꯫ ꯑꯩ ꯉꯥ ꯈꯔ ꯂꯩꯔꯛꯄꯅꯦ ꯅꯍꯥꯟ꯫ ꯉꯥꯁꯦ ꯈꯔ ꯈꯔꯗꯤ ꯆꯥꯎꯋꯦꯀꯣ꯫ ꯑꯗꯣ ꯆꯥꯅꯤꯡꯉꯕꯅꯤꯅ ꯑꯗꯨꯝ ꯍꯥꯎꯔꯅꯤ ꯑꯩꯈꯣꯏꯒꯤ ꯑꯣꯏꯅꯗꯤꯀꯣ꯫ ꯍꯥꯏꯕꯗꯤ ꯃꯅꯤꯄꯨꯔꯗꯒꯗꯤ ꯃꯥꯟꯅꯔꯔꯣꯏꯕ, ꯃꯅꯤꯄꯨꯔꯗ ꯐꯪꯕ ꯉꯥ ꯑꯗꯨꯃꯥꯏꯅꯗꯤ ꯐꯪꯗꯕꯅꯤꯅ, ꯑꯐꯪꯕ ꯑꯃꯅꯦ ꯇꯧꯕꯅꯦꯕ ꯌꯥꯡꯂꯒ ꯇꯧꯔꯒ꯫ ꯑꯗꯣ ꯁꯤꯁꯨ ꯆꯥꯔꯅꯤ ꯉꯁꯤꯁꯦ꯫ ꯊꯦꯡꯈ꯭ꯔꯦ ꯌꯥꯝꯅ꯫ ꯑꯩꯁꯦ ꯄꯨꯡ 8:30, 9 ꯇꯥꯗꯣꯔꯕꯅꯦꯕ ꯑꯩꯅ ꯂꯩꯗꯣ꯫ ꯑꯗꯨꯅ ꯄꯨꯡꯗꯣ ꯊꯦꯡꯉꯕꯅꯤꯅ ꯑꯩ ꯀꯩꯝꯇ ꯀꯩꯅꯣ ꯇꯧꯕ ꯅꯪꯗ꯭ꯔꯦ꯫ ꯉꯁꯥꯏ ꯄꯨꯡ 2 ꯑꯗꯨꯋꯥꯏꯗꯩ ꯆꯠꯄꯅꯦ꯫ ꯑꯗꯨꯅ ꯉꯁꯥꯏꯗꯒꯤ ꯑꯗꯨꯝ ꯀꯩꯅꯣ ꯇꯧꯍꯧꯗꯅ ꯑꯝꯇ ꯅꯝꯕ ꯅꯪꯍꯧꯗ꯭ꯔꯦ ꯃꯌꯥꯝ꯫ ꯋꯥꯔꯧꯕꯤꯕ ꯌꯥꯗꯦ ꯉꯁꯤꯒꯤ ꯑꯣꯏꯅꯗꯤ꯫ ꯁꯤ ꯂꯩꯔꯦ ꯑꯩꯈꯣꯏ ꯇꯥꯒꯤ꯫ ꯁꯤꯅ ꯉꯥꯅꯝ, ꯉꯥꯅꯝꯁꯤꯅ ꯁꯤ ꯂꯩꯔꯦ꯫ ꯍꯥꯎꯔꯅꯤ, ꯍꯥꯎꯔꯅꯤ, ꯍꯥꯎꯔꯅꯤ꯫ ꯍꯥꯎꯔꯅꯤ, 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 ꯃꯌꯥꯝ ꯍꯥꯎꯔꯅꯤ꯫ ꯀꯨꯏꯔꯦ꯫ ꯇꯤꯟꯒ ꯇꯥꯔꯦ꯫ ꯆꯥꯗꯕ ꯀꯨꯏꯔꯕꯅꯤꯅꯀꯣ ꯑꯩꯈꯣꯏꯗꯤ꯫ ꯑꯁ꯫ ꯍꯥꯡꯉꯨꯕꯒꯤ ꯃꯅꯝꯁꯤꯕꯨ ꯍꯦꯛ ꯃꯥꯡꯍꯟꯅꯤꯡꯗꯦ ꯑꯗꯣ꯫ ꯍꯥꯎꯔꯅꯤ ꯁꯤꯗꯤ꯫ ꯑꯩꯈꯣꯏ ꯆꯥꯊꯣꯏꯅ ꯁꯣꯝꯗ ꯌꯦꯔꯨꯝ ꯍꯧꯗꯣꯏ ꯇꯧꯔꯤ, ꯑꯩ ꯆꯥꯅꯅꯕ꯫ ꯃꯥꯗꯤ ꯆꯥꯔꯣꯏ ꯌꯦꯔꯨꯝ, ꯕꯕꯥꯒꯤ ꯍꯧꯕꯤꯒꯦꯅ ꯃꯥꯅ ꯅꯨꯡꯁꯤꯈ꯭ꯔꯕ ꯏꯆꯥꯅꯤ꯫ ꯅꯪꯗꯤ ꯆꯥꯔꯣꯏꯗꯣꯏ ꯅꯠꯇ꯭ꯔꯣ, ꯆꯥꯊꯣꯏ? ꯆꯥꯛ ꯊꯤꯕ ꯍꯧꯔꯦ ꯃꯌꯥꯝ꯫ ꯑꯩ ꯆꯥꯛ ꯆꯥꯅꯕ ꯇꯧꯖꯔꯒꯦ꯫ ꯆꯥꯛꯁꯨ ꯂꯥꯝꯃꯦ꯫ ꯉꯁꯥꯏꯗꯒꯤ ꯆꯥꯛ ꯂꯥꯝꯃꯟꯗꯅꯀꯣ ꯈꯥꯡ ꯉꯝꯃꯛꯇꯗꯅ ꯑꯩꯗꯤ ꯆꯣꯀ꯭ꯂꯦꯠ ꯑꯃꯗꯤ ꯆꯥꯊꯣꯔꯛꯑꯕꯅꯤ꯫ ꯑꯩ ꯉꯁꯥꯏ ꯃꯣꯏꯅ ꯗꯣꯅꯠꯇ ꯍꯥꯞꯅꯕꯅꯦꯅ ꯆꯣꯀ꯭ꯂꯦꯠ ꯈꯔ ꯂꯩꯔꯛꯄ, ꯑꯗ ꯆꯣꯀ꯭ꯂꯦꯠ ꯑꯃꯗꯤ ꯑꯩ ꯆꯥꯊꯣꯔꯛꯑꯦ꯫ ꯆꯥꯛ ꯂꯥꯝꯃꯟꯗꯅ ꯈꯥꯡ ꯂꯥꯛ ꯉꯝꯗ꯭ꯔꯕꯀꯣ꯫ ꯑꯁ, ꯉꯥꯅꯝꯁꯦ ꯍꯥꯎꯔꯅꯤꯍꯦ ꯃꯌꯥꯝ꯫ ꯆꯥꯕ ꯍꯧꯖꯔꯒꯦ꯫ ꯁꯤ ꯂꯩꯔꯦ ꯃꯌꯥꯝ, ꯉꯥꯅꯝꯁꯦ꯫ ꯑꯍꯥꯟꯕ ꯑꯣꯏꯅ ꯉꯥꯅꯝꯁꯦ ꯍꯦꯛꯇ ꯍꯧꯔꯒꯦ꯫ ꯃꯁꯤ ꯑꯁ, ꯆꯥꯛꯁꯤꯗ ꯈꯤꯇꯪ ꯇꯧꯔꯒꯀꯣ꯫ ꯆꯥꯛ ꯊꯣꯠ ꯊꯣꯠ ꯂꯥꯎꯕ ꯑꯩꯈꯣꯏꯒꯤ ꯃꯩꯇꯩ ꯆꯦꯡ ꯃꯥꯟꯕ ꯆꯦꯡꯗꯨꯅꯦꯕ ꯁꯦ꯫ ꯋꯥꯔꯝꯃꯅꯤ, ꯑꯩ ꯀꯩꯝ ꯌꯥꯎꯗ꯭ꯔꯕꯅꯦ꯫ ꯍꯥꯎꯋꯦ꯫ ꯑꯩ ꯂꯩꯔꯝꯃꯗꯤ ꯑꯩꯅ ꯇꯧꯕꯤꯔꯣꯏꯗ꯭ꯔꯅꯦ ꯗꯥ? ꯉꯁꯤꯗꯤ ꯕꯟꯁꯨ ꯍꯧꯋꯦ, ꯕꯟꯗꯣ꯫ ꯍꯥꯎꯕ ꯋꯥꯅꯤꯁꯦ꯫ ꯆꯥꯛꯁꯦ ꯄꯦꯠ ꯄꯦꯠ ꯂꯥꯎꯔꯒ꯫ ꯑꯁ꯫ ꯃꯔꯣꯏ ꯅꯄꯥꯛꯄꯤꯒ ꯇꯧꯔꯒ ꯆꯥꯅꯤꯡꯕ ꯀꯨꯏꯔꯕꯅꯦꯕ ꯁꯦ꯫ ꯍꯥꯎꯋꯦ꯫ ꯆꯥꯅ ꯌꯦꯔꯨꯝ ꯍꯧꯕꯤꯔꯦ, ꯆꯥꯏ ꯀꯥꯗꯣꯅ꯫ ꯃꯥꯒꯤ ꯍꯧꯗ꯭ꯔꯤ ꯃꯥꯜꯂꯦ꯫ ꯅꯪꯒꯤ ꯍꯧꯗ꯭ꯔꯤꯕꯣ? ꯉꯥꯁꯦ ꯈꯤꯇꯪꯕꯨꯗꯤ ꯆꯥꯎꯋꯦꯕꯀꯣ, ꯆꯥꯎ ꯇꯥꯔꯒꯁꯨ ꯈꯪꯗꯦ, ꯉꯥꯁꯦ ꯃꯁꯥꯒꯤ ꯃꯍꯥꯎ ꯑꯃ ꯌꯥꯎꯋꯦꯕ ꯁꯤ ꯉꯥꯁꯦ꯫ ꯁꯤꯒꯤ ꯀꯩ ꯉꯥ ꯑꯣꯏꯖꯥꯠꯅꯣ? ꯈꯪꯗꯦꯗ꯫ ꯏꯔꯣꯝꯕꯁꯤꯅ ꯑꯩꯈꯣꯏꯒꯤ ꯕꯤꯟꯁꯔꯥ? ꯕꯤꯟꯁꯅꯦꯗ꯫ ꯏꯔꯣꯝꯕꯁꯤꯒ ꯉꯥꯔꯝꯁꯤꯒ ꯐꯖ ꯆꯥꯟꯅꯈꯤꯕ ꯋꯥꯅꯤ꯫ ꯀꯥꯡꯁꯣꯏꯗꯕꯨ ꯇꯧꯔꯗꯤ ꯀꯥꯡꯁꯣꯏꯗꯤ ꯆꯥꯟꯅꯔꯣꯏ꯫ ꯆꯥꯟꯅꯔꯣꯏ, ꯍꯥꯎ꯫ ꯆꯥꯊꯣꯏꯁꯨ ꯊꯣꯛꯂꯛꯑꯦ, ꯃꯥꯁꯨ ꯆꯥꯕ ꯍꯧꯈ꯭ꯔꯦ꯫ ꯃꯥꯅ ꯌꯦꯔꯨꯝꯒ ꯏꯔꯣꯝꯕꯒ꯫ ꯅꯪꯗꯤ ꯉꯥꯁꯦ ꯆꯥꯔꯣꯏꯗ꯭ꯔꯣ? ꯃꯥꯗꯤ ꯇꯦꯁ ꯇꯧꯒꯦꯔꯥ? ꯍꯩꯅꯗ ꯃꯥꯜꯂꯦ, ꯃꯥ ꯆꯥꯗ꯭ꯔꯦ꯫ ꯇꯦꯁ ꯇꯧ꯫ ꯇꯦꯁ꯫ ꯑꯗꯨꯃꯥꯏꯅ ꯆꯥꯗꯧ ꯅꯠꯇꯦ꯫ ꯗꯣꯅꯠꯀ ꯐꯅꯌꯥꯝ ꯐꯨꯊꯈ꯭ꯔꯦ ꯍꯥꯏꯔꯤ ꯃꯥꯗꯤ꯫ ꯃꯃꯥ, ꯑꯩꯈꯣꯏ ꯇꯥꯅ ꯁꯦꯝꯕ ꯗꯣꯅꯠꯇꯣ ꯑꯩ ꯎꯠꯆꯔꯛꯀꯦ ꯍꯧꯖꯤꯛ ꯆꯥꯛ ꯆꯥꯕ ꯂꯣꯏꯔꯒ꯫ ꯍꯥꯞꯆꯟꯈ꯭ꯔꯦꯗ꯫ ꯑꯩꯈꯣꯏ ꯇꯥꯁꯨ ꯁꯣꯝꯗ ꯀꯠꯂꯤ, ꯑꯅꯣꯛꯀ ꯅꯥꯟꯊꯔꯒ ꯃꯥ꯫ ꯃꯤꯅ ꯑꯝꯇ ꯂꯣꯏꯔꯦ꯫ ꯀꯥꯏꯗ? ꯍꯣꯇꯦꯜ ꯅꯨꯡꯗꯦꯜꯁꯤꯡꯁꯦ꯫ ꯆꯕꯨꯟ ꯆꯕꯨꯟꯅꯦ ꯍꯧꯖꯤꯛ꯫ ꯍꯧꯖꯤꯛ ꯆꯥꯏꯔꯣ? ꯃꯣꯏꯒꯤ ꯁꯔꯀꯥꯔꯅ ꯃꯤ ꯈꯨꯗꯤꯡꯒꯤ 20,000 20,000 ꯌꯦꯜꯂꯦ꯫ ꯀꯩꯒꯤ? ꯊꯥꯏꯅ ꯚꯣꯠ ꯂꯦꯞꯄꯗ ꯂꯥꯎꯈꯤ ꯃꯥꯜꯂꯦ ꯃꯥꯅ, ꯗꯥꯁꯤꯔꯥꯗ ꯌꯦꯟꯅꯦꯅ꯫ ꯑꯗꯨ ꯂꯧꯕ? ꯀꯣꯔꯣꯅꯥꯅ ꯄꯛꯆꯔꯝꯅꯤ꯫ ꯑꯗꯨ ꯐꯪꯉꯕꯅꯤꯅ ꯄꯩꯁꯥꯗꯨ ꯐꯪꯉꯒ ꯆꯥꯕ ꯊꯛꯄ ꯂꯥꯛꯏꯅ꯫ ꯀꯣꯔꯣꯅꯥꯅ ꯀꯥꯏ ꯆꯠꯈ꯭ꯔꯕ? ꯀꯣꯔꯣꯅꯥꯁꯨ ꯀꯣꯔꯣꯅꯥꯒꯤ ꯊꯣꯛꯄ ꯑꯗꯨꯝ ꯂꯩꯔꯤꯕ ꯖꯥꯠꯅꯤ꯫ ꯑꯁ, ꯆꯥꯕ ꯂꯣꯏꯔꯦ꯫ ꯑꯁ, ꯑꯃꯁꯨ ꯇꯧꯔꯤ꯫ ꯗꯗꯥ ꯐꯝꯃꯦ, ꯆꯥꯁꯦ꯫ ꯆꯥ, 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 ꯇꯧꯕ꯭ꯔꯣ? ꯔꯥꯎꯟ ꯔꯥꯎꯟ ꯆꯠꯂꯤꯔꯣ ꯆꯪꯉꯝꯗꯒ? ꯔꯥꯎꯟ ꯔꯥꯎꯟ ꯂꯣ? ꯔꯥꯎꯟ ꯔꯥꯎꯟ ꯍꯥꯏꯗꯣ ꯃꯈꯨꯠꯇꯨꯗ ꯌꯦꯡꯉꯣ꯫ ꯔꯥꯎꯟ ꯔꯥꯎꯟ ꯂꯣ? Round, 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 round and round, round and round, round and round. ꯑꯝꯇ ꯎꯠꯂꯣ ꯀꯩꯗꯧꯔꯒꯦ ꯃꯥꯒꯤ ꯔꯥꯎꯟ ꯑꯦꯟ ꯔꯥꯎꯟꯗꯣ? ꯁꯦ, ꯑꯝꯇ ꯇꯧꯔꯁꯦ꯫ Round and round, and round and round, round and round. The wheels on the bus go round and round. ꯌꯥꯝ ꯍꯩꯌꯦ ꯆꯥꯁꯦ, ꯌꯥꯝ ꯍꯩꯌꯦ꯫ ꯁꯤ ꯀꯅꯥꯅꯣ? ꯀꯦꯃꯦꯔꯥ ꯃꯨꯊꯠꯄ ꯍꯩꯕ ꯑꯉꯥꯡ꯫ ꯁꯤ ꯀꯅꯥꯅꯣ? ꯀꯦꯃꯦꯔꯥ ꯃꯨꯊꯠꯄ ꯍꯩꯕ ꯑꯉꯥꯡ꯫ ꯁꯤ ꯀꯦꯃꯦꯔꯥ ꯃꯨꯊꯠꯄ ꯌꯥꯝ ꯍꯩꯕ ꯏꯆꯥꯅꯤ꯫ ꯍꯥꯏ ꯇꯧꯔꯣ, ꯃꯨꯊꯠꯀꯅꯣ꯫ ꯍꯥꯏ꯫ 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 ꯌꯥꯝ ꯐꯖꯩ ꯏꯆꯥꯁꯦ꯫ ꯍꯥꯏ꯫ ꯋꯥꯎ, ꯌꯥꯝ ꯐꯖꯩꯌꯦ꯫ ꯏꯆꯥꯁꯤ ꯌꯥꯝ ꯐꯖꯩꯌꯦ꯫ ꯁꯤꯗꯤ ꯌꯥꯝ ꯐꯖꯩꯌꯦ꯫ ꯁꯤꯗꯤ ꯌꯥꯝ ꯐꯖꯩꯌꯦ, ꯏꯆꯥꯁꯤꯗꯤ꯫ ꯌꯥꯝ ꯐꯖꯩꯌꯦ꯫ ꯋꯥꯎ, ꯌꯥꯝ ꯐꯖꯩꯌꯦ, ꯏꯆꯥꯗꯤ꯫ ꯏꯆꯥ ꯅꯨꯡꯁꯤ꯫ ꯁꯤ ꯃꯌꯥꯝ ꯑꯩꯈꯣꯏ ꯗꯥꯅ ꯉꯁꯥꯏ ꯁꯥꯔꯝꯃꯦ ꯍꯥꯏꯕ ꯗꯣꯅꯠꯇꯣ, ꯑꯗꯨꯅꯦ ꯑꯩ ꯎꯠꯆꯔꯛꯀꯦꯀꯣ꯫ ꯑꯁ, ꯑꯩꯈꯣꯏ ꯔꯤꯀꯥꯗꯣ ꯈꯨꯝꯖꯤꯜꯂ ꯊꯝꯃꯝꯃꯦ꯫ ꯁꯤꯅ ꯆꯣꯀ꯭ꯂꯦꯠ ꯗꯣꯅꯠ꯫ ꯈꯨꯠꯅ ꯄꯥꯏꯕꯗꯤ ꯅꯞꯄꯦ ꯁꯤꯁꯦ꯫ ꯁꯤꯅ ꯆꯣꯀ꯭ꯂꯦꯠ ꯗꯣꯅꯠ, ꯁꯤꯅ ꯆꯣꯀ꯭ꯂꯦꯠ ꯗꯣꯅꯠ ꯀꯣ꯫ ꯑꯩ ꯂꯩꯔꯝꯃꯗꯤ ꯁꯥꯕ ꯂꯣꯏ ꯅꯝ ꯌꯥꯕꯅꯦꯕ, ꯑꯩ ꯂꯩꯍꯧꯗ꯭ꯔꯦꯕ꯫ ꯑꯗꯩ ꯁꯤꯅ ꯆꯣꯀ꯭ꯂꯦꯠ ꯅꯠꯇꯕ, ꯍꯥꯎꯕ꯭ꯔꯥ ꯌꯦꯡꯒꯦ꯫ ꯍꯥꯎꯋꯦ, ꯍꯥꯎꯋꯦ꯫ ꯍꯥꯎꯋꯦ꯫ ꯃꯌꯥꯝ, ꯉꯁꯤꯗꯤ ꯚꯤꯗꯤꯑꯣꯗꯣ ꯌꯥꯝꯅ ꯀꯩꯅꯣ ꯇꯧꯕ, ꯉꯁꯤ ꯅꯝꯃꯤꯕ ꯚꯤꯗꯤꯑꯣꯁꯤꯗꯤ ꯌꯥꯝꯅ ꯀꯩꯅꯣ ꯇꯧꯕ ꯚꯤꯗꯤꯑꯣꯕꯨꯗꯤ ꯑꯣꯏꯗ꯭ꯔꯦ꯫ ꯃꯌꯥꯝꯁꯨ ꯀꯩꯁꯨ, ꯍꯥꯏꯕꯗꯤ ꯌꯥꯝ ꯅꯨꯡꯉꯥꯏꯕ ꯚꯤꯗꯤꯑꯣꯁꯨ ꯑꯣꯏꯗ꯭ꯔꯦ, ꯌꯥꯝꯅꯁꯨ ꯀꯩꯅꯣ ꯇꯧꯗ꯭ꯔꯦ꯫ ꯑꯩ ꯍꯥꯏꯕꯗꯤ ꯑꯇꯦꯟꯕ ꯃꯇꯝꯗ ꯅꯝꯕꯅꯤꯅꯀꯣ, ꯅꯣꯡꯃꯒꯤ ꯅꯝꯕ ꯃꯌꯥꯝꯗꯣ ꯑꯩ ꯅꯝꯖꯍꯧꯗ꯭ꯔꯦ ꯉꯁꯤꯗꯤ, ꯑꯩꯅ ꯍꯜꯂꯛꯄꯗ ꯊꯦꯡꯉꯕꯅꯤꯅ꯫ ꯑꯗꯣ ꯉꯁꯤꯁꯦ ꯑꯩꯅ ꯈ꯭ꯋꯥꯏꯗꯒꯤ ꯆꯥꯅꯤꯡꯕ, ꯅꯍꯥꯟꯗꯒꯤ ꯀꯨꯏꯔꯕꯅꯦꯕ ꯆꯥꯅꯤꯡꯕ, ꯑꯩꯈꯣꯏꯒꯤ ꯉꯥꯂꯝꯗꯣ, ꯑꯗꯨꯃꯗꯤ ꯆꯥꯕ ꯐꯪꯉꯦ꯫ ꯑꯗꯨꯒꯤ ꯆꯥꯕ ꯐꯪꯕꯗꯨꯗꯤ ꯌꯥꯝ ꯅꯨꯡꯉꯥꯏꯔꯦ꯫ ꯑꯗꯨꯕꯨ ꯚꯤꯗꯤꯑꯣꯁꯦ ꯐꯖꯅ ꯉꯁꯤꯒꯤ ꯑꯣꯏꯅꯗꯤ ꯐꯖꯅ ꯅꯝꯕ ꯉꯝꯗ꯭ꯔꯦ, ꯃꯌꯥꯝ ꯋꯥꯔꯧꯕꯤꯕ ꯌꯥꯗꯦ꯫ ꯃꯊꯪ ꯃꯈꯥ ꯇꯥꯕꯗ ꯑꯇꯣꯞꯄ ꯚꯤꯗꯤꯑꯣꯗ ꯑꯃꯨꯛ ꯌꯥꯝ ꯐꯖꯅ ꯅꯝꯖꯔꯛꯀꯦ꯫ ꯉꯁꯤ ꯅꯝꯕ ꯉꯝꯗ꯭ꯔꯤꯁꯦ ꯍꯌꯦꯡ ꯀꯣꯏꯕ ꯆꯠꯀꯅꯦꯕ, ꯃꯌꯥꯝꯅ ꯃꯐꯝ ꯐꯖ ꯐꯖꯕ ꯎꯠꯆꯔꯛꯀꯦꯕ ꯑꯩ꯫ ꯑꯗꯨ ꯎꯠꯄꯗꯣ ꯉꯝꯅꯕ ꯉꯁꯤꯒꯤ ꯑꯗꯨꯒꯤ ꯁꯦꯝ ꯁꯥꯅꯕ ꯍꯣꯠꯅꯕꯗꯣ ꯑꯩꯁꯦ ꯀꯣꯏꯆꯠ ꯆꯠ ꯂꯩꯔꯦ꯫ ꯑꯗꯨꯅꯅꯦ ꯒꯥꯔꯤ ꯁꯦꯝꯕꯗꯁꯨ ꯃꯇꯝ ꯈꯔ ꯆꯪꯈ꯭ꯔꯕꯀꯣ꯫ ꯑꯗꯨꯅꯅꯦ ꯃꯌꯥꯝ, ꯋꯥꯔꯧꯕꯤꯕ ꯌꯥꯗꯦ꯫ ꯍꯟꯗꯛꯀꯤ ꯍꯞꯇꯥ ꯑꯃꯅꯤꯁꯤꯗ ꯑꯩ ꯚꯤꯗꯤꯑꯣ ꯐꯖ ꯐꯖꯕ ꯃꯌꯥꯝ ꯊꯥꯒꯠꯆꯔꯛꯀꯦ, ꯁꯤꯛꯀꯤꯝꯒꯤ ꯃꯐꯝ, ꯀꯣꯏꯕ ꯌꯥꯕ ꯃꯐꯝ, ꯑꯗꯒꯤ ꯍꯌꯦꯡ ꯃꯌꯥꯝꯅ ꯂꯥꯛꯄꯤꯔꯒꯁꯨ ꯑꯗꯨ ꯃꯐꯝꯁꯤꯡꯗꯣ ꯆꯠꯂꯨꯕ ꯌꯥꯒꯗꯧꯕ ꯃꯐꯝꯁꯤꯡꯗꯣ ꯑꯩ ꯎꯠꯆꯔꯛꯀꯦ ꯃꯌꯥꯝ꯫ ꯑꯗꯨꯅ ꯉꯁꯤꯒꯤꯗꯤ ꯃꯇꯥꯡꯁꯤꯗ ꯂꯣꯏꯁꯤꯟꯖꯔꯒꯦ ꯃꯌꯥꯝ꯫ ꯕꯥꯏ ꯕꯥꯏ ꯃꯌꯥꯝ, ꯒꯨꯗ ꯅꯥꯏꯠ꯫